In response to the call of oil tanker drivers to shut down all oil depot and outlet in the state, in protest against the attack at oil tankers and drivers at Nungba on Monday night, several oil outlets in the valley area remain shut today. General public are facing troubles purchasing petrol and diesel for vehicular uses. It may be recalled that Manipur Petroleum Products Drivers Association had appealed to all fuel outlets in the state to shut down until an agreement is arrived. It may also be mentioned that amidst the ongoing conflict, armed groups used to collect rupees 1,500 to rupees 2,000 as extortion per trucks. But the rate increased to the tune of rupees 4,000 to rupees 4,500 per trucks during the present humanitarian crisis in the state. Here is a ground report from our LATV reporter. Please have a look. ꯑꯩꯅ ꯍꯧꯖꯤꯛ ꯂꯩꯖꯔꯤꯕ ꯃꯐꯝ ꯑꯁꯤ ꯎꯔꯤꯄꯣꯛꯀꯤ ꯑꯣꯏꯜ ꯄꯝꯞ ꯑꯃꯗꯅꯤ꯫ ꯑꯩꯈꯣꯏꯒꯤ ꯆꯠꯂꯤꯕ ꯆꯍꯤꯁꯤꯒꯤ ꯊꯥ ꯑꯁꯤꯒꯤ ꯑꯣꯛꯇꯣꯕꯔ 9ꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯑꯣꯏꯜ ꯇꯦꯡꯀꯔꯒꯤ ꯒꯥꯔꯤꯁꯤꯡ ꯏꯝꯐꯥꯜ ꯇꯝꯅ ꯊꯣꯛꯂꯛꯄꯒꯤ ꯂꯝꯕꯤꯗ ꯏꯝꯐꯥꯜ ꯖꯤꯔꯤꯕꯥꯝꯒꯤ ꯂꯝꯕꯤꯗ ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯅꯨꯡꯕꯥ ꯌꯧꯁꯤꯜꯂꯛꯄ ꯃꯄꯥꯗ ꯑꯩꯈꯣꯏ ꯈꯪꯍꯧꯗꯅ ꯃꯁꯛ ꯈꯪꯗꯕ ꯈꯨꯠꯂꯥꯏ ꯄꯥꯏꯕ ꯃꯤꯑꯣꯏꯁꯤꯡꯅ ꯊꯥꯎꯒꯤ ꯇꯦꯡꯀꯤꯗ ꯅꯣꯡꯃꯩ ꯀꯥꯞꯁꯤꯜꯂꯛꯈꯤꯕ ꯑꯗꯨꯕꯨ ꯌꯥꯅꯤꯡꯗꯕ ꯐꯣꯡꯗꯣꯛꯇꯨꯅ ꯑꯩꯈꯣꯏꯁꯤ ꯉꯔꯥꯡꯗꯒꯤꯁꯨ, ꯉꯔꯥꯡꯃꯛꯇꯁꯨ ꯑꯩꯈꯣꯏ ꯑꯣꯏꯜ ꯄꯝꯞ ꯈꯨꯗꯤꯡꯃꯛꯇ ꯑꯩꯈꯣꯏ ꯀ꯭ꯌꯨ ꯂꯦꯞꯄꯁꯤꯡ ꯊꯦꯡꯅꯕꯤꯔꯦ꯫ ꯊꯥꯎ ꯐꯪꯗꯕꯒꯤ ꯃꯥꯡꯑꯣꯏꯅꯅ ꯑꯃꯗꯤ ꯃꯁꯤꯒꯤ ꯈꯣꯡꯖꯪꯁꯤꯒꯤ ꯃꯈꯥ ꯆꯠꯊꯔꯛꯄ ꯑꯣꯏꯅ ꯑꯩꯈꯣꯏꯒꯤ ꯑꯣꯏꯜ ꯇꯦꯡꯀꯔ ꯑꯦꯁꯣꯁꯤꯌꯦꯁꯟ ꯈꯨꯗꯤꯡꯃꯛꯅ ꯉꯁꯤ ꯑꯁꯤ ꯑꯩꯈꯣꯏ ꯑꯣꯏꯜ ꯄꯝꯞ ꯍꯥꯡꯗꯕ ꯍꯥꯏꯅ ꯂꯦꯞꯅꯔꯤ꯫ ꯃꯁꯤꯒꯤ ꯃꯇꯥꯡ ꯑꯁꯤꯗ ꯑꯩꯈꯣꯏꯅ ꯕ꯭ꯂꯦꯛꯇ ꯀꯌꯥ ꯑꯃꯅꯁꯨ ꯌꯣꯟꯅꯔꯤꯕ ꯑꯁꯤ ꯊꯦꯡꯅꯖꯩ ꯑꯃꯗꯤ ꯑꯣꯏꯜ ꯄꯝꯞ ꯂꯣꯜꯂꯤꯕꯁꯤꯒꯤ ꯃꯇꯥꯡꯗ ꯑꯩꯈꯣꯏꯒꯤ ꯄꯕ꯭ꯂꯤꯛꯀꯤ ꯀꯃꯦꯟ ꯑꯃꯗꯤ ꯕ꯭ꯂꯦꯛꯇ ꯌꯣꯜꯂꯤꯕ ꯃꯤꯑꯣꯏꯁꯤꯡꯗꯒꯤ ꯀꯃꯦꯟꯁꯤꯡ ꯂꯧꯃꯤꯟꯅꯁꯤ꯫ ꯃꯌꯥꯝ ꯄꯨꯟꯅ ꯑꯃꯨꯛ ꯃꯤꯠꯌꯦꯡ ꯇꯥꯃꯤꯟꯅꯁꯤ꯫ पंप ꯍꯥꯡꯕꯗꯤ ꯐꯔꯝꯃꯅꯤꯕ꯫ पंप खोलने से ना अच्छा होगा, इसलिए कि हम लोग तो तेल नहीं मिलने से तो मुश्किल में ना और तेल डाल रहा हूँ। मजबूरी है, उपाय नहीं है। अब गाड़ी रास्ता में बंद हो जाए, कैसे जाएगा, क्या करेगा? उपाय नहीं होने से इसलिए ब्लैक में तेल डाल रहा हूँ, जा रहा हूँ, इसलिए दूसरा तो कोई बात नहीं है। हाँ, वो तो इधर में भी बंद है, ऐसा उपाय नहीं, रास्ता पर सब बंद है, सब कुछ को तकलीफ है। यहाँ तो सब कुछ महंगा महंगा मिल रहा है, सस्ता तो मिल नहीं रहा है, इसलिए क्या करेगा, उपाय नहीं तो लेना पड़ता है मजबूरी बस। हम लोग इम्फाल में रास्ता पैरा सब बंद है, तकलीफ है, इसलिए नहीं बंद होने से ठीक है ना, बंद होने से बहुत तकलीफ है ना, हर इंसान को तकलीफ है ना। ꯍꯧꯖꯤꯛ ꯍꯧꯖꯤꯛꯁꯨ ꯑꯩꯈꯣꯏꯅ ꯎꯖꯔꯤꯕ ꯑꯁꯤꯅꯤ꯫ ꯂꯦꯞꯇꯅ ꯃꯤꯑꯣꯏꯁꯤꯡ ꯑꯁꯤ ꯅꯣꯡꯃꯒꯤ ꯑꯣꯏꯅ ꯆꯠꯇꯕꯗꯤ ꯌꯥꯗꯕꯅꯤꯅ, ꯂꯝꯕꯤꯗ ꯊꯣꯛꯂꯛꯄ ꯊꯕꯛ ꯊꯧꯔꯝꯁꯤꯡ ꯆꯠꯇꯕꯗꯤ ꯌꯥꯗꯕꯅꯤꯅ, ꯑꯩꯈꯣꯏ ꯑꯣꯏꯜ ꯄꯝꯞ ꯂꯣꯜꯂꯒꯁꯨ ꯕ꯭ꯂꯦꯛꯇ ꯌꯣꯜꯂꯤꯕꯁꯤꯡ ꯑꯁꯤꯗꯒꯤ ꯊꯥꯎ ꯂꯧꯗꯨꯅ ꯑꯩꯈꯣꯏ ꯒꯥꯔꯤ ꯊꯥꯎꯁꯤꯡ ꯍꯥꯟꯗꯨꯅ ꯆꯠꯅꯔꯤ꯫ ꯃꯁꯤꯒꯤ ꯃꯊꯛꯇ ꯑꯩꯈꯣꯏ ꯃꯤꯌꯥꯝꯁꯤꯡꯗꯒꯤ, ꯄꯕ꯭ꯂꯤꯛꯁꯤꯡꯗꯒꯤ ꯐꯣꯡꯗꯣꯔꯛꯄꯒꯤ ꯃꯇꯨꯡ ꯏꯟꯅ ꯑꯩꯈꯣꯏ ꯄꯦꯟꯗꯕ ꯋꯥꯐꯝ ꯊꯣꯛꯂꯛꯂꯤꯕ ꯏꯁꯨ, ꯃꯊꯪ ꯃꯊꯪ ꯊꯣꯛꯂꯛꯂꯤꯕ ꯑꯩꯈꯣꯏꯒꯤ ꯆꯥꯅ ꯊꯛꯅꯕ ꯂꯩꯇ꯭ꯔꯤꯉꯩ ꯆꯩꯔꯛ ꯑꯁꯤꯗ, ꯄꯣꯠ ꯆꯩ ꯂꯩꯕꯒꯤ ꯃꯃꯜ ꯑꯁꯨꯛꯀꯤ ꯃꯇꯤꯛ ꯋꯥꯡꯂꯕ ꯃꯇꯝ ꯆꯩꯔꯛ ꯑꯁꯤꯗ, ꯋꯥꯔꯤꯉꯩ ꯆꯩꯔꯛ ꯑꯁꯦ ꯑꯩꯈꯣꯏ ꯊꯥꯎ ꯄꯨꯕ ꯑꯣꯏꯜ ꯇꯦꯡꯛ ꯑꯃꯗ ꯁꯨꯃꯥꯏꯅ ꯅꯣꯡꯃꯩ ꯀꯥꯞꯁꯤꯟꯕꯤꯔꯛꯄꯁꯤ ꯌꯥꯅꯤꯡꯗꯦ, ꯄꯦꯟꯗꯦ ꯍꯥꯏꯕ ꯋꯥꯐꯝ ꯀꯌꯥꯁꯨ ꯐꯣꯡꯗꯣꯛꯄꯤꯔꯛꯏ꯫ ꯂꯣꯏꯅꯅ ꯃꯤꯑꯣꯏꯕ ꯑꯃꯅ ꯑꯁꯨꯛ ꯌꯥꯝꯅ ꯋꯥꯔꯤꯉꯩ ꯆꯩꯔꯛ ꯑꯁꯤꯗ ꯑꯋꯥꯕ ꯃꯊꯪ ꯃꯊꯪ ꯄꯤꯁꯤꯜꯂꯛꯄꯁꯤ ꯂꯩꯉꯥꯛꯅ ꯑꯊꯨꯕ ꯃꯇꯝꯗ ꯃꯤꯠꯌꯦꯡ ꯆꯪꯍꯟꯅꯤꯡꯕꯒꯤ ꯋꯥꯐꯝꯁꯨ ꯐꯣꯡꯗꯣꯛꯄꯤꯔꯛꯏ꯫ ꯑꯃꯗꯤ ꯃꯤꯌꯥꯝꯒꯤ ꯈꯣꯜꯂꯥꯎꯁꯤꯡ ꯑꯁꯤ ꯇꯥꯕꯤꯅꯕ ꯂꯩꯇ꯭ꯔꯕ꯭ꯔꯥ ꯍꯥꯏꯕ ꯋꯥꯍꯪꯁꯨ ꯇꯣꯉꯥꯟ ꯇꯣꯉꯥꯟꯕ ꯃꯐꯝ ꯀꯌꯥꯗꯒꯤꯁꯨ ꯍꯪꯂꯛꯂꯤ꯫ ꯍꯤꯔꯝ ꯑꯁꯤꯒꯤ ꯃꯇꯥꯡꯗ ꯚꯤꯗꯤꯑꯣ ꯖꯔꯅꯦꯂꯤꯁ ꯂꯣꯌꯥꯒ ꯂꯣꯏꯅꯅ ꯄꯥꯎꯗꯝꯖꯔꯤꯕꯤ ꯁꯅꯥ ꯍꯦꯃꯥꯝ, ꯏꯂꯤꯠ ꯅ꯭ꯌꯨꯁ, ꯎꯔꯤꯄꯣꯛ꯫